ꯏꯆꯤꯟ ꯏꯅꯥꯎ ꯃꯌꯥꯝ, ꯉꯁꯤ ꯑꯩꯅ ꯆꯥꯒꯗꯕ ꯃꯊꯦꯜꯁꯦ ꯑꯁꯤꯒ ꯂꯩꯖꯔꯦ. ꯁꯥꯕꯅꯤꯅꯅꯦ ꯆꯥꯛꯁꯨ ꯌꯥꯝ ꯆꯥꯅꯤꯡꯗꯦ ꯍꯟꯗꯛꯁꯦ. ꯑꯗꯣ ꯁꯦ ꯉꯥ ꯃꯆꯥꯒ ꯑꯗꯩꯗꯤ ꯀꯥꯔꯣꯟꯒ ꯑꯂꯨꯒ ꯊꯣꯡꯕ ꯑꯃ ꯂꯩꯔꯦ. ꯕꯣꯔꯥ ꯑꯃ ꯂꯩꯖꯔꯦ ꯁꯦ. ꯑꯗꯒꯤ ꯎꯁꯣꯏ ꯏꯔꯣꯝꯕ ꯑꯃ. ꯅꯨꯡꯁꯥ ꯁꯥꯕꯁꯦ ꯌꯥꯝ ꯆꯥꯅꯤꯡꯗꯦ, ꯑꯗꯣ ꯌꯥꯝ ꯍꯥꯞꯀꯅꯣꯅ ꯍꯥꯏꯔꯤꯅꯤ. ꯁꯤ ꯏꯀꯥꯏꯊꯕꯤ ꯂꯩꯔꯦ, ꯁꯤ ꯂꯩꯈꯃꯥ ꯂꯩꯔꯦ. ꯑꯩ ꯆꯥꯕ ꯍꯧꯖꯔꯒꯦ ꯏꯆꯤꯟ ꯏꯅꯥꯎꯁꯤꯡ. ꯅꯨꯡꯁꯥ ꯁꯥꯕꯁꯤꯒ ꯆꯥꯛꯀ ꯆꯥꯅꯤꯡꯗꯦ. ꯏꯆꯥꯅꯨꯄꯤꯅ ꯆꯥꯛꯀ ꯆꯥꯅꯤꯡꯗꯦ, ꯃꯥ ꯆꯥꯎ ꯍꯥꯏꯕ ꯆꯥꯗꯦ. ꯃꯥꯁꯨ ꯆꯥꯅꯤꯡꯗꯦ ꯑꯩ ꯅꯨꯡꯁꯥꯁꯤꯒ. ꯆꯥꯛꯅ ꯇꯤꯡꯈꯠꯇ ꯍꯥꯞꯆꯤꯜꯂꯝꯃꯤꯕ ꯇꯧꯔꯤꯁꯦ. ꯁꯥꯎꯅꯤ. ꯍꯥꯎꯗꯣꯏ ꯃꯥꯜꯂꯦ. ꯑꯩꯗꯤ ꯉꯥ ꯃꯆꯥ ꯊꯣꯡꯕꯁꯦ ꯆꯥꯅꯤꯡꯗꯦꯕ. ꯑꯍꯟꯁꯤꯡꯁꯦ ꯆꯥꯒꯦ ꯍꯥꯏꯅ. ꯁꯤ ꯋꯥ ꯂꯥꯜꯂꯝꯃꯁꯦ ꯏꯀꯥꯏꯊꯕꯤ ꯅꯤꯡꯁꯤꯡꯉꯦ.
Kolla. Cái tại vì chưa có ngon chưa? Shake foot. À, sai nè. Cái tên bro. Ngon vị. Đấy. Nước thòng. Masih cara bermatenje. Ngapong bangwa. Usui ro bangwa. Borangan. Usai sama ni dana. Anhong wana lo sanga. Hausu dum hawe. Ano masih di matang sida lo sanga. Channel pi mobile je. Channel se no si be like subscribe